ꯐꯣꯇꯣ ꯅꯝꯕꯁꯨ ꯀꯔꯤꯝ ꯍꯩꯇꯦ ꯍꯥꯏꯕ, ꯉꯁꯥꯏꯗꯒꯤ ꯁꯣꯏꯕꯗ ꯁꯣꯏꯕꯗ꯫ ꯀꯩꯅꯣ ꯅꯪ ꯐꯣꯇꯣ ꯅꯝꯕ ꯍꯩꯇ꯭ꯔꯤꯗꯣ ꯀꯩꯅꯣ ꯍꯥꯏꯕ? ꯍꯥ? ꯐꯣꯇꯣ ꯅꯝꯕ ꯍꯩꯇ꯭ꯔꯤꯗꯣ ꯀꯔꯤꯒꯤꯔꯕ? ꯐꯣꯇꯣ ꯑꯗꯨ ꯌꯥꯝ ꯐꯖꯅ ꯅꯝꯕꯤꯔꯤꯗꯨꯕꯨ ꯊꯤꯌꯦꯒ ꯈꯣꯠꯂꯦꯒ꯫ ꯐꯣꯇꯣꯁꯦ ꯃꯌꯥꯝ ꯑꯦꯡꯒꯜ ꯁꯨꯡꯇꯥ ꯇꯥꯗꯦꯕ ꯃꯥꯅ ꯅꯝꯕꯁꯦ꯫ ꯐꯩꯗꯦꯛ ꯈꯔ ꯂꯩꯔꯝꯒꯅꯤ, ꯐꯩꯗꯣꯛ ꯈꯔ ꯂꯩꯔꯝꯒꯅꯤ꯫ ꯐꯣꯇꯣ ꯅꯝꯕꯗ ꯐ꯭ꯔꯟꯠ ꯀꯦꯃꯦꯔꯥꯗꯩ ꯇꯧꯔ ꯀꯅꯥ ꯅꯝꯅꯒꯦ ꯍꯥꯏꯕꯅꯤꯗ꯫ ꯐ꯭ꯔꯟꯠ ꯀꯦꯃꯦꯔꯥꯗꯨꯅ ꯁꯛꯇꯨ ꯎꯔꯒ ꯑꯩꯗꯣ ꯎꯗꯦ ꯍꯥꯏꯕ ꯑꯩꯅ ꯅꯪꯗꯣ꯫ ꯑꯗꯣ ꯐ꯭ꯔꯟꯠ ꯀꯦꯃꯦꯔꯥꯗꯩ ꯅꯝꯃꯗꯤ ꯅꯪꯅ ꯕꯦꯛ ꯀꯦꯃꯦꯔꯥ ꯅꯝꯃꯗꯤ ꯀꯌꯥꯝ ꯐꯖꯕ? ꯕꯦꯛ ꯀꯦꯃꯦꯔꯥ ꯅꯝꯕꯗꯤ ꯐꯖꯕꯗ ꯂꯣꯏꯔꯦ꯫ ꯉꯥꯜꯂꯒ ꯐꯖꯩꯗꯨꯅꯤ꯫ ꯏꯁ, ꯅꯪꯅ ꯕꯦꯛ ꯀꯦꯃꯦꯔꯥ ꯅꯝꯕꯗꯣ ꯊꯤꯕꯅ꯫ ꯐꯣꯇꯣ ꯑꯦꯡꯒꯜꯗꯨ ꯄꯥꯏꯕꯁꯨ ꯍꯩꯇꯦ꯫ ꯐꯣꯇꯣ ꯑꯦꯡꯒꯜ ꯄꯥꯏꯕ ꯁꯨꯡꯍꯩ ꯍꯩꯇꯦ ꯃꯌꯥꯝ꯫ ꯃꯥ ꯐꯣꯇꯣ ꯅꯝꯃꯕ꯫ ꯑꯩ ꯏꯁꯥ, ꯑꯩꯅꯦ ꯍꯨꯃꯥꯡ ꯀꯥꯡꯉ ꯇꯣꯛꯑꯦ ꯍꯧꯖꯤꯛ ꯍꯨꯃꯥꯡ ꯀꯥꯡꯉꯦ꯫ ꯑꯗꯨꯒ ꯆꯠꯂꯁꯤ, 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 ꯆꯠꯂꯁꯤꯁꯨ ꯈꯥꯡꯉꯝꯗꯕ ꯃꯥꯅ ꯐꯣꯇꯣ ꯅꯝꯃꯤꯅꯦ, ꯐꯣꯇꯣ ꯅꯝꯕꯁꯨ ꯍꯩꯇꯦ꯫ Hello guys, welcome back to my channel. ꯃꯌꯥꯝ ꯚꯤꯗꯤꯑꯣ ꯅꯝꯗꯁꯨ ꯌꯥꯝ ꯀꯨꯏꯔꯦ, ꯑꯗꯣ ꯃꯌꯥꯝ ꯉꯁꯤꯒꯤ ꯚꯤꯗꯤꯑꯣꯁꯦ ꯚ꯭ꯂꯣꯒ ꯑꯣꯏꯅ ꯇꯧꯖꯔꯛꯑꯒꯦ꯫ ꯑꯩꯁꯦ ꯍꯞꯇꯥ ꯑꯃꯗ ꯁꯨꯇꯤ ꯑꯃꯈꯛꯇ ꯈꯛꯇꯅꯦꯕ ꯐꯪꯉꯤꯁꯦ꯫ ꯁꯨꯇꯤ ꯑꯃꯈꯛ ꯐꯪꯕꯁꯤꯗ ꯑꯩꯅ ꯀꯔꯤ ꯀꯔꯤ ꯇꯧꯏ, ꯑꯗꯩꯗꯤ ꯑꯩ ꯊꯕꯛ ꯃꯌꯥꯝ ꯄꯦꯟꯗꯤꯡ ꯂꯩꯍꯧꯕꯁꯤꯡꯗꯣ ꯀꯃꯥꯏꯅ ꯇꯧꯏ ꯈꯣꯠꯂꯤ ꯍꯥꯏꯕꯗꯣ ꯃꯌꯥꯝ ꯑꯗꯨꯝ ꯁꯤꯌꯔ ꯇꯧꯖꯔꯛꯀꯦ꯫ ꯑꯩꯈꯣꯏ ꯁꯥꯏꯒ ꯑꯩꯒꯁꯨ ꯑꯍꯥꯟꯕ ꯀꯔꯥꯏ ꯊꯦꯡꯅꯈꯤ ꯍꯥꯏꯕꯗꯨꯁꯨ ꯃꯌꯥꯝꯅ ꯉꯁꯤꯗꯤ ꯑꯗꯨꯝ ꯁꯤꯌꯔ ꯇꯧꯔꯛꯀꯦ꯫ ꯑꯗꯨꯒꯤ ꯃꯐꯝꯗ ꯆꯠꯂꯨꯗꯣꯏꯅꯦꯕꯀꯣ꯫ ꯑꯗꯨꯅ ꯃꯌꯥꯝ ꯉꯁꯤꯒꯤ ꯑꯩꯒꯤ ꯕꯤꯖꯤ ꯗꯦ ꯚ꯭ꯂꯣꯒ ꯇꯧꯔꯁꯦ꯫ ꯉꯁꯤꯗꯤ ꯄꯨꯔꯥ ꯕꯤꯖꯤꯅꯤꯀꯣ ꯑꯣꯏꯗꯣꯏꯁꯦ꯫ ꯊꯕꯛꯁꯦ ꯌꯥꯝꯃꯦꯕ ꯆꯠꯇꯣꯏꯁꯦ꯫ ꯊꯕꯛꯁꯦ ꯑꯁ ꯑꯩ ꯍꯥꯏꯁꯤꯅꯦ ꯃꯌꯥꯝ ꯌꯥꯝꯃꯦ ꯆꯠꯇꯣꯏꯁꯦ꯫ ꯑꯗꯣ ꯃꯌꯥꯝ ꯉꯁꯤ ꯚ꯭ꯂꯣꯒꯁꯦ ꯃꯌꯥꯝ ꯃꯤꯠꯌꯦꯡ ꯇꯥꯃꯤꯟꯅꯔꯁꯦ꯫ ꯑꯌꯨꯛꯇꯩꯅ ꯍꯣꯔꯦꯟꯒꯤ ꯅꯨꯡꯗꯥꯡꯐꯧ ꯅꯝꯃꯛꯀꯦ ꯚ꯭ꯂꯣꯒꯁꯦ ꯉꯁꯤꯁꯦ꯫ ꯑꯗꯨ ꯃꯌꯥꯝ ꯌꯦꯡꯃꯤꯟꯅꯔꯁꯦ꯫ ꯃꯌꯥꯝ ꯑꯩꯁꯦ ꯗ꯭ꯔꯦꯁ ꯑꯀꯣꯠꯄꯤꯁꯦ ꯄꯥꯛ ꯂꯤꯠꯇꯦ ꯍꯥꯏꯔ ꯁꯨꯡꯂꯤꯠꯄꯨ ꯂꯤꯠꯇꯦꯕꯀꯣ꯫ ꯑꯗꯣ ꯉꯁꯤꯗꯤ ꯂꯤꯠꯄꯅꯦꯕ꯫ ꯑꯗꯣ ꯑꯩꯈꯣꯏ ꯁꯥꯏꯒꯤ ꯔꯤꯌꯦꯛꯁꯟ ꯌꯦꯡꯃꯤꯟꯅꯁꯦ꯫ ꯀꯩꯗꯧꯋꯦ? ꯌꯥꯕ꯭ꯔꯥ? ꯌꯥꯕ꯭ꯔꯣ? ꯂꯥꯞꯅ ꯌꯦꯡꯉꯗꯤ ꯌꯥꯏ, ꯈꯤꯇꯪꯗ ꯌꯦꯡꯉꯗꯤ ꯈꯣꯏꯗꯧ ꯁꯥꯎꯒꯠꯂꯦ꯫ ꯃꯌꯥꯝ ꯑꯩꯈꯣꯏ ꯆꯠꯂꯤꯁꯦ ꯑꯩꯈꯣꯏ ꯁꯥꯏ ꯏꯕꯥꯅꯤꯅ ꯑꯍꯥꯟꯕ ꯊꯦꯡꯅꯈꯤꯕ ꯃꯐꯝꯗꯣ ꯑꯗꯨꯗ ꯑꯣꯏꯗꯣꯏꯅꯦ꯫ ꯑꯗꯣ ꯃꯐꯝꯁꯦ ꯀꯥꯏꯗꯅꯣꯁꯦ ꯃꯌꯥꯝ ꯍꯥꯏꯗꯣꯛꯑꯣꯏ, ꯃꯌꯥꯝ ꯃꯐꯝꯗꯣ ꯌꯧꯔꯀꯥꯟꯗ ꯑꯗꯨꯝ ꯃꯌꯥꯝ ꯈꯪꯉꯅꯤꯕꯀꯣ꯫ ꯑꯗꯣ ꯃꯐꯝꯗꯨ ꯌꯧꯕ ꯉꯥꯏꯃꯤꯟꯅꯔꯁꯦ꯫ ꯆꯠꯂꯁꯦ꯫ ꯑꯦꯛꯁꯇ꯭ꯔꯥ ꯑꯦꯖ ꯇꯝꯕ ꯃꯤ ꯌꯥꯎꯔꯝ ꯇꯥꯔꯗꯤ ꯍꯦꯛ ꯎꯕꯗ ꯅꯨꯡꯁꯤꯔꯝꯅꯤꯅ ꯈꯜꯂꯦ꯫ ꯑꯩꯁꯦ ꯍꯦꯛ ꯎꯕꯗ ꯅꯨꯡꯁꯤ, ꯍꯥꯏꯗꯤ ꯊꯥꯏꯅꯒꯤ ꯃꯦꯃꯣꯔꯤꯁ ꯃꯌꯥꯝꯗꯣ ꯔꯤꯀꯣꯜ ꯇꯧꯔꯦ ꯍꯥꯏꯇꯥꯔꯦ꯫ ꯍꯦꯛ ꯆꯪꯕꯗ ꯑꯁ, ꯆꯍꯤ 2ꯁꯤ ꯇꯝꯃꯛꯏꯅꯤꯀꯣ ꯀꯥꯏꯅ ꯈꯟꯕꯗꯣ꯫ ꯏꯕꯥꯅꯤꯅ ꯏꯍꯥꯟ ꯊꯦꯡꯅꯈꯤꯕꯁꯦ ꯑꯦꯛꯁꯇ꯭ꯔꯥ ꯑꯦꯖ ꯁ꯭ꯀꯨꯜꯗ ꯑꯣꯏꯗꯣꯏꯅꯦꯕꯀꯣ꯫ ꯑꯗꯣ ꯉꯁꯤꯁꯦ ꯏꯕꯥꯅꯤꯁꯦ ꯄ꯭ꯔꯣꯕꯤꯖꯅꯦꯜ ꯁꯥꯔꯇꯤꯐꯤꯀꯦꯠ ꯑꯣꯔꯤꯖꯤꯅꯦꯜ ꯂꯧꯕ ꯂꯥꯛꯄꯅꯦꯕꯀꯣ꯫ ꯑꯗꯨꯒ ꯁꯤꯅ ꯑꯩꯈꯣꯏꯅ ꯀ꯭ꯂꯥꯁ 2 ꯇꯝꯃꯀꯥꯟꯗ ꯑꯩꯁꯦ ꯁꯦꯛꯁꯟ A ꯇꯥꯔꯛꯑꯦꯕꯀꯣ꯫ ꯑꯗꯨꯒ ꯃꯥꯏꯅ ꯁꯦꯛꯁꯟ Cꯅꯦꯕꯀꯣ꯫ ꯑꯗꯨꯁꯨ ꯅꯨꯡꯁꯤꯗꯅ ꯑꯩꯅ ꯍꯥꯏꯐꯦꯠꯇꯪ ꯀꯦꯞꯆꯔ ꯇꯧꯔꯛꯄꯅꯦ꯫ ꯃꯊꯛꯇꯅ 11 ꯂꯩꯔꯦꯗꯅ꯫ ꯑꯗꯨꯒ ꯁꯤꯗꯅ ꯃꯥ ꯄ꯭ꯔꯣꯕꯤꯖꯅꯦꯜ ꯁꯥꯔꯇꯤꯐꯤꯀꯦꯠ ꯂꯧꯒꯦꯅ ꯉꯥꯏꯔꯤ꯫ ꯁ꯭ꯀꯨꯜ ꯇꯝꯃꯤꯉꯥꯏꯒꯤ ꯅꯨꯡꯁꯤ ꯅꯨꯡꯁꯤ ꯋꯥꯔꯤꯗꯤ ꯃꯌꯥꯝ ꯂꯩꯌꯦꯕꯀꯣ ꯃꯌꯥꯝ꯫ ꯑꯗꯨ ꯅꯣꯡꯃ ꯃꯇꯥꯡ ꯆꯥꯕ ꯀꯥꯟꯗ ꯂꯤꯖꯔꯛꯀꯦ꯫ ꯁꯥꯔꯇꯤꯐꯤꯀꯦꯠ ꯂꯧꯔꯨꯔꯦ, ꯑꯗꯨꯗꯤ ꯒ꯭ꯔꯦꯖꯨꯑꯦꯁꯟꯒꯤꯁꯨ ꯂꯧꯔꯨꯗꯣꯏꯅꯦ꯫ ꯑꯗꯣ ꯃꯌꯥꯝ ꯆꯠꯂꯁꯤ꯫ ꯀꯩ ꯐꯥꯎꯒꯦ? ꯊꯥꯏꯅꯒꯤ ꯀ꯭ꯂꯥꯁ 11, 12 ꯃꯇꯝꯒꯤ꯫ ꯅꯤꯡꯁꯤꯡꯉꯤꯁꯦ ꯑꯩꯔꯣ ꯅꯠꯇ꯭ꯔꯒ ꯀꯅꯥꯅꯣ? ꯅꯪ ꯅꯠꯇ꯭ꯔꯗꯤ ꯀꯅꯥ ꯑꯣꯏꯗꯣꯏꯅꯣ? ꯅꯪ ꯅꯠꯇꯅ꯫ ꯃꯌꯥꯝ, ꯁꯤ ꯂꯝꯕꯤꯁꯤ ꯄꯨꯔꯥ ꯃꯦꯃꯣꯔꯤꯅ ꯊꯜꯂꯕ ꯂꯝꯕꯤ ꯑꯣꯏꯗꯣꯏꯅꯦꯕꯀꯣ꯫ ꯑꯩ ꯁꯤ ꯂꯝꯕꯤꯁꯤ ꯑꯗꯨꯝ ꯈꯣꯡ ꯑꯗꯨꯝ ꯆꯠꯂꯦꯕꯀꯣ, ꯃꯦꯟ ꯔꯣꯗ ꯐꯥꯎ꯫ ꯀꯩꯅꯣ ꯍꯥꯏꯕ ꯀꯥꯟꯗ ꯃꯇꯦꯛꯁꯤꯒꯤꯗꯤ ꯑꯣꯛꯇꯣ ꯂꯩꯇꯕꯅꯤꯅ ꯈꯣꯡꯅ ꯑꯗꯨꯝ ꯊꯣꯛꯑꯦ ꯍꯥꯏꯇꯥꯔꯦ꯫ ꯑꯗꯣ ꯃꯥꯗꯤ ꯁ꯭ꯀꯨꯜꯒꯤ ꯕꯁꯇ ꯑꯗꯨꯝ ꯆꯠꯄꯅꯦꯕꯀꯣ꯫ ꯑꯗꯣ ꯁꯤ ꯂꯝꯕꯤ ꯃꯇꯦꯛꯁꯦ ꯑꯩꯒ ꯆꯠꯄ ꯐꯪꯅꯕꯅꯀꯣ ꯁ꯭ꯀꯨꯜꯒꯤ ꯕꯁꯀꯁꯦ ꯁ꯭ꯀꯤꯞ ꯇꯧꯊꯣꯛꯄꯤꯅꯦꯕꯀꯣ꯫ ꯑꯗꯨꯒ ꯁ꯭ꯋꯥꯏ ꯃꯇꯦꯛꯁꯦ ꯃꯦꯟ ꯔꯣꯗ ꯐꯥꯎꯁꯦ ꯃꯥ ꯑꯗꯨꯝ ꯊꯤꯟꯗꯣꯛꯄꯤꯔꯝꯗꯣꯏꯅꯦꯕ꯫ ꯑꯗꯨꯃꯥꯏꯅ ꯇꯧꯔꯦ ꯍꯥꯏꯇꯥꯔꯦ ꯃꯇꯝꯗꯨꯗ꯫ ꯑꯗꯨꯝ ꯁꯤ ꯂꯝꯕꯤꯁꯦ ꯑꯗꯨꯝ ꯅꯨꯡꯁꯤꯌꯦꯕ, ꯍꯥꯏꯗꯤ ꯑꯗꯨꯝ ꯑꯩꯅ ꯑꯇꯣꯞꯄ ꯊꯕꯛ ꯆꯠꯂꯨꯔꯁꯨꯀꯣ, ꯍꯧꯖꯤꯛꯐꯥꯎꯗ ꯑꯇꯣꯞꯄ ꯊꯕꯛ ꯆꯠꯂꯨꯕꯁꯦ ꯑꯦꯛꯁꯇ꯭ꯔꯥ ꯑꯦꯖ ꯆꯪꯐꯝ ꯌꯧꯗꯣꯔꯦꯁꯦ ꯏꯁꯥꯅ ꯑꯗꯨꯝ ꯈꯪꯉꯒꯅꯦ ꯑꯗꯨꯝ ꯌꯦꯡꯖꯗꯣꯏꯅꯦ ꯑꯦꯛꯁꯇ꯭ꯔꯥ ꯑꯦꯖ ꯆꯪꯐꯝꯁꯦ꯫ ꯑꯗꯨꯃꯥꯏꯅ ꯑꯗꯨꯝ ꯇꯧꯋꯦ ꯍꯥꯏꯇꯥꯔꯦ꯫ ꯑꯗꯣ ꯏꯕꯥꯅꯤ ꯍꯧꯖꯤꯛꯁꯦ ꯃꯍꯥꯕꯂꯤꯗ ꯂꯥꯛꯏꯅꯦ, ꯀꯔꯤꯝ ꯆꯥꯗ꯭ꯔꯤꯕꯣ? ꯑꯗꯣ ꯀꯩꯅꯣꯝ ꯆꯥꯒꯦꯅ ꯃꯍꯥꯕꯂꯤꯗ ꯂꯥꯛꯏ꯫ ꯆꯤꯛꯀꯟ ꯑꯗꯨꯝ ꯆꯥꯔꯁꯤꯀꯣ, ꯕꯤꯕꯤꯝꯕꯥꯞꯁꯦ꯫ ꯕꯤꯕꯤꯝꯕꯥꯞꯀ ꯀꯤꯝꯕꯥꯞꯀ ꯆꯥꯒꯦꯅ ꯈꯟꯕꯅꯦ, ꯑꯗꯣ ꯍꯧꯖꯤꯛꯁꯦ ꯌꯥꯝ ꯉꯜꯂꯤꯕꯀꯣ, ꯌꯥꯝ ꯊꯤꯅ ꯉꯜꯂꯤ꯫ ꯑꯗꯨꯅ ꯍꯧꯖꯤꯛꯐꯥꯎꯒꯤꯗꯤ ꯑꯗꯨꯗꯣ ꯁꯦꯝ ꯁꯥꯕ ꯂꯣꯏꯗ꯭ꯔꯤ ꯍꯥꯏꯕꯀꯣ꯫ ꯑꯗꯨꯒꯤ ꯃꯤꯛꯁ ꯐ꯭ꯔꯥꯏ ꯔꯥꯏꯁꯁꯦ ꯆꯥꯕꯅꯦꯕꯀꯣ꯫ ꯑꯗꯣ ꯃꯌꯥꯝ, ꯃꯍꯥꯎꯁꯦ ꯃꯌꯥꯝꯗ ꯍꯥꯏꯔꯛꯀꯦ꯫ ꯑꯩ ꯍꯧꯖꯤꯛ ꯃꯤꯛꯁ ꯐ꯭ꯔꯥꯏ ꯔꯥꯏꯁꯁꯦ ꯆꯤꯂꯤ ꯁꯣꯁꯇꯣ ꯑꯗꯨ ꯍꯥꯞꯄꯒ ꯆꯥꯗꯣꯏꯅꯦ꯫ ꯑꯩꯁꯦ ꯆꯥꯗꯤ ꯆꯥꯈ꯭ꯔꯕꯅꯦ, ꯑꯗꯨꯒ ꯚꯤꯗꯤꯑꯣ ꯅꯝꯍꯧꯗꯕ, ꯑꯗꯨꯒꯤ ꯑꯃꯨꯛꯀꯁꯨ ꯆꯥꯔꯛꯏꯅꯦꯕꯀꯣ꯫ ꯑꯗꯣ ꯃꯌꯥꯝ, ꯃꯍꯥꯎꯁꯦ ꯁꯦꯡꯅ ꯍꯥꯏꯔꯕꯗ ꯁꯥꯊꯤꯅ ꯍꯥꯎꯋꯦ꯫ ꯁꯨꯃꯥꯏꯅ ꯍꯥꯎꯕ ꯐ꯭ꯔꯥꯏ ꯔꯥꯏꯁꯁꯦ ꯆꯥꯗꯕ ꯌꯥꯝ ꯊꯤꯅ ꯀꯨꯏꯔꯦ ꯍꯥꯏꯇꯥꯔꯦ꯫ ꯁꯨꯃꯥꯏꯅ ꯍꯥꯎꯕ ꯐ꯭ꯔꯥꯏ ꯔꯥꯏꯁꯁꯦ ꯍꯥꯟꯅ ꯆꯥꯈ꯭ꯔꯦꯕꯀꯣ꯫ ꯃꯌꯥꯝ ꯈꯪꯕ ꯈꯪꯗꯕ ꯅꯠꯇꯦ, ꯐ꯭ꯌꯨꯆꯔ ꯇꯦꯕꯜ ꯍꯥꯏꯅ ꯑꯃ ꯂꯩꯕꯗꯣ, ꯇꯈꯦꯜ ꯂꯩꯀꯥꯏꯒꯤ ꯃꯥꯖꯣꯍꯣꯞ ꯃꯅꯥꯛꯇ ꯂꯩꯕꯅꯦꯕꯀꯣ꯫ ꯍꯧꯖꯤꯛꯄꯨꯗꯤ ꯑꯇꯣꯞꯄ ꯔꯦꯁꯇꯨꯔꯦꯟ ꯑꯣꯟꯈ꯭ꯔꯕꯅꯦꯕꯀꯣ ꯃꯣꯏꯗꯣ, ꯑꯗꯨꯒꯤ ꯆꯪꯗ꯭ꯔꯦ ꯑꯗꯨꯗ꯫ ꯑꯗꯨꯃꯥꯏꯅ ꯑꯗꯨꯗꯒꯤꯕꯨ ꯈꯤꯇꯪ ꯁꯤꯅ ꯍꯥꯎꯕ ꯍꯦꯜꯂꯦ ꯍꯥꯏꯇꯥꯔꯦ꯫ ꯌꯥꯝ ꯊꯤꯅ ꯍꯥꯎꯋꯦ꯫ ꯁꯤꯁꯦ ꯃꯍꯥꯕꯂꯤꯒꯤ ꯁꯦꯟꯇꯔ ꯄꯣꯏꯟꯠ ꯑꯗꯨ ꯑꯣꯏꯗꯣꯏꯅꯦꯕꯀꯣ꯫ ꯑꯗꯨꯒ ꯃꯣꯏꯁꯦ ꯍꯧꯖꯤꯛꯁꯦ ꯀꯤꯝꯕꯥꯞꯇꯣ ꯍꯧꯖꯤꯛ ꯂꯣꯏꯁꯤꯜꯂꯛꯇꯣꯔꯦꯅ ꯍꯥꯏꯕꯀꯣ꯫ ꯑꯗꯨꯒꯤ ꯑꯩꯁꯦ ꯀꯤꯝꯕꯥꯞꯁꯤꯁꯨ ꯑꯃꯨꯛ ꯉꯥꯏꯈꯤꯁꯤꯅ ꯉꯥꯏꯔꯤꯕꯅꯦ ꯃꯌꯥꯝ꯫ ꯀꯤꯝꯕꯥꯞ ꯆꯥꯈꯤꯒꯦ꯫ ꯑꯗꯣ ꯄꯨꯊꯣꯔꯛꯄ ꯉꯥꯏꯖꯔꯤ꯫ ꯀꯤꯝꯕꯥꯞ ꯄꯨꯊꯣꯔꯛꯑꯦ꯫ ꯑꯗꯣ ꯆꯥꯔꯛꯑꯒꯦ ꯃꯌꯥꯝ꯫ ꯆꯥꯔꯒ ꯃꯍꯥꯎꯁꯨ ꯃꯌꯥꯝ ꯑꯗꯨꯝ ꯁꯤꯌꯔ ꯇꯧꯔꯝꯒꯦꯕꯀꯣ꯫ ꯀꯤꯝꯕꯥꯞꯁꯤꯁꯨ ꯌꯥꯝꯅ ꯍꯥꯎꯋꯦ, ꯃꯥꯒꯤ ꯁꯣꯁꯇꯣ ꯌꯥꯝ ꯍꯥꯎꯋꯦꯕꯀꯣ꯫ ꯑꯗꯨꯒ ꯃꯤꯛꯁ ꯐ꯭ꯔꯥꯏ ꯔꯥꯏꯁꯀ ꯀꯤꯝꯕꯥꯞꯀ ꯍꯥꯏꯔꯨꯔꯗꯤ ꯃꯤꯛꯁ ꯐ꯭ꯔꯥꯏ ꯔꯥꯏꯁꯇꯨꯅ ꯌꯥꯝ ꯊꯤꯅ ꯍꯦꯜꯂꯦ ꯍꯥꯎꯕ꯫ ꯑꯗꯣ ꯀꯤꯝꯕꯥꯞꯁꯤꯁꯨ ꯌꯥꯝ ꯍꯥꯎꯋꯤ꯫ ꯑꯗꯣ ꯀꯟꯅ ꯏꯟꯖꯣꯏ ꯇꯧꯔꯦ ꯑꯩ ꯆꯥꯕꯗ꯫ ꯀꯨꯏꯔꯦ ꯁꯨꯃꯥꯏꯅ ꯑꯍꯥꯎꯕ ꯆꯥꯗꯕ ꯕꯤꯁꯥꯜꯗ ꯑꯗꯨꯝ ꯂꯩꯕꯗ꯫ ꯑꯗꯣ ꯑꯩ ꯀꯟꯅ ꯏꯟꯖꯣꯏ ꯇꯧꯔꯤ꯫ ꯃꯌꯥꯝ, MUꯗ ꯑꯃꯨꯛ ꯂꯥꯛꯏꯅꯦꯕꯀꯣ, ꯍꯥꯏꯗꯤ MUꯒꯤꯁꯨ ꯄ꯭ꯔꯣꯕꯤꯖꯅꯦꯜꯗꯣ ꯑꯣꯔꯤꯖꯤꯅꯦꯜ ꯂꯧꯗꯣꯏꯅꯦꯕꯀꯣ꯫ ꯑꯗꯣ MUꯒꯤꯗꯤ ꯈꯨꯗꯛꯇ ꯄꯤꯔꯛꯑꯣꯏ, ꯄ꯭ꯔꯣꯁꯦꯁ ꯈꯔ ꯆꯪꯉꯦ꯫ ꯐꯣꯝ ꯅꯨꯡ ꯀꯩꯀꯥ ꯃꯦꯜꯂꯒ, ꯑꯗꯨ ꯃꯦꯜꯂꯒ ꯊꯥꯖꯤꯜꯂꯝꯃꯗꯕꯅꯦ꯫ ꯑꯗꯨꯒꯤ ꯏꯕꯥꯅꯤꯃꯛꯀꯤ ꯇꯧꯗꯣꯏꯅꯦꯕꯀꯣ꯫ ꯂꯥꯛꯑꯝꯃꯤꯅꯦ꯫ ꯐꯣꯝ ꯀꯟꯅ ꯃꯦꯜꯂꯤꯕꯣ꯫ ꯑꯩꯁꯨ ꯒ꯭ꯔꯦꯖꯨꯑꯦꯁꯟꯒꯤ ꯂꯧꯊꯣꯛꯇꯣꯏꯅꯦ, ꯃꯥꯁꯇꯔꯒꯤꯗꯤ ꯌꯥꯗ꯭ꯔꯤ꯫ ꯑꯗꯨꯒ ꯃꯥꯒꯤꯗꯤ ꯒ꯭ꯔꯦꯖꯨꯑꯦꯁꯟꯒ ꯀꯩꯅꯣꯒ, ꯃꯥꯏꯅ BCAꯒ MCAꯒ ꯂꯧꯊꯣꯛꯇꯣꯏꯅꯦꯕꯀꯣ꯫ ꯑꯗꯨꯒꯤ ꯃꯥ ꯀꯟꯅ ꯐꯣꯝ ꯃꯦꯟꯕꯤꯔꯤ, ꯑꯩꯒꯤ ꯐꯣꯝꯁꯨ ꯃꯥꯅ ꯃꯦꯟꯕꯤꯔꯤ꯫ ꯌꯥꯝ ꯅꯨꯡꯉꯥꯏꯖꯈ꯭ꯔꯦ ꯑꯩꯒꯤꯗꯤ꯫ ꯃꯥꯅ ꯂꯣꯏ ꯇꯧꯔꯗꯕꯅꯦ꯫ ꯑꯩꯗꯤ ꯐꯝꯃꯒ ꯉꯥꯏꯕ ꯈꯛꯇꯅꯦ ꯑꯩꯅ ꯑꯣꯏꯖꯔꯤꯁꯦ꯫ ꯌꯥꯝ ꯊꯤꯅ ꯅꯨꯡꯉꯥꯏꯈ꯭ꯔꯕ ꯄꯨꯟꯁꯤꯅꯦ ꯑꯩꯒꯤꯁꯦ꯫ ꯃꯌꯥꯝ ꯈꯜꯂꯨꯕꯅ ꯃꯌꯥꯝ ꯑꯃꯨꯛꯀꯣ ꯇꯧꯒꯦꯅ, ꯑꯗꯣ ꯌꯥꯗ꯭ꯔꯦ꯫ ꯑꯩꯒꯤ ꯒ꯭ꯔꯦꯖꯨꯑꯦꯁꯟꯒꯤ ꯄ꯭ꯔꯣꯕꯤꯖꯅꯦꯜ ꯂꯧꯕꯗꯤ ꯌꯥꯗ꯭ꯔꯦ, ꯍꯥꯏꯗꯤ ꯄ꯭ꯔꯤꯟꯁꯤꯄꯥꯜꯒꯤ ꯁꯤꯒꯅꯦꯆꯔ ꯑꯃꯨꯛ ꯆꯪꯉꯦꯕꯀꯣ꯫ ꯑꯗꯨꯅ ꯄꯨꯡ 1:30ꯃꯨꯛ ꯇꯥꯔꯕꯅꯤꯅ ꯄ꯭ꯔꯤꯟꯁꯤꯄꯥꯜꯒꯤ ꯁꯤꯒꯅꯦꯆꯔ, ꯄ꯭ꯔꯤꯟꯁꯤꯄꯥꯜ ꯂꯩꯔꯝꯃꯔꯣꯏꯕ꯫ ꯑꯗꯒꯤ ꯑꯩꯈꯣꯏ ꯁꯥꯏꯁꯨ ꯃꯥꯁꯨ ꯑꯃꯨꯛ ꯅꯤꯂꯤꯠ ꯇꯥꯟꯅ ꯑꯃꯨꯛ ꯆꯠꯂꯨꯗꯣꯏꯅꯦ, ꯁꯤꯒꯅꯦꯆꯔ ꯂꯧꯕ꯫ ꯑꯩꯅ ꯏꯝꯐꯥꯜ ꯀꯣꯂꯦꯖ ꯇꯥꯟꯅ ꯆꯠꯂꯨꯗꯣꯏꯅꯦ ꯁꯤꯒꯅꯦꯆꯔ ꯂꯧꯕ꯫ ꯑꯗꯨꯅ ꯄ꯭ꯔꯤꯟꯁꯤꯄꯥꯜ ꯂꯩꯔꯝꯃꯔꯣꯏꯅ ꯀꯣꯟꯅ ꯑꯣꯏꯅ ꯃꯥꯅ ꯆꯦꯟꯅꯍꯧꯔꯅꯤ꯫ ꯑꯗꯣ ꯍꯧꯖꯤꯛꯁꯦ ꯑꯩꯁꯦ ꯐꯣꯇꯣ ꯑꯃꯅꯤ ꯚꯤꯗꯤꯑꯣ ꯑꯃꯗꯤ ꯅꯝꯒꯦꯅ ꯀꯪꯂꯥꯗ ꯂꯥꯛꯏꯅꯦꯕꯀꯣ꯫ ꯍꯥꯏꯗꯤ ꯃꯔꯨ ꯑꯣꯏꯅ ꯁꯤꯒꯤ ꯐꯨꯔꯤꯠꯁꯤꯒꯤꯀꯣ ꯑꯩꯁꯦ ꯚꯤꯗꯤꯑꯣ ꯑꯃꯅꯤꯗꯤ ꯅꯝꯒꯦꯅ ꯀꯪꯂꯥꯗ ꯂꯥꯛꯏꯅꯦ꯫ ꯑꯗꯣ ꯃꯐꯝ ꯐꯖꯕ ꯑꯝꯇ ꯌꯦꯡꯈꯤꯒꯦ, ꯁ꯭ꯄꯣꯠ ꯐꯖꯕ ꯑꯃꯅꯤꯇ ꯌꯦꯡꯈꯤꯒꯦ꯫ ꯑꯗꯨꯒ ꯅꯝꯊꯔꯛꯑꯒꯦ꯫ ꯑꯗꯨꯒ ꯏꯟꯁꯇꯥꯗ ꯊꯥꯒꯠꯂꯛꯀꯦ ꯔꯤꯜꯁꯅ꯫ ꯃꯌꯥꯝ ꯌꯦꯡꯃꯤꯟꯅꯔꯁꯦ꯫ ꯑꯩ ꯁ꯭ꯄꯣꯠ ꯐꯖꯕ ꯑꯝꯇ ꯊꯤꯈꯤꯒꯦ꯫ ꯃꯌꯥꯝ, ꯑꯩ ꯅꯣꯛꯅꯤꯡꯕꯗ ꯂꯣꯏꯔꯦ꯫ ꯐꯣꯇꯣ ꯃꯌꯥꯝ ꯅꯝꯍꯜꯂꯦꯅ ꯋꯥꯔꯦꯅ ꯁꯣꯝꯗ ꯆꯠꯂꯁꯦ, ꯍꯜꯂꯁꯦ, ꯍꯜꯂꯁꯦ, ꯈꯥꯡ ꯉꯝꯗ꯭ꯔꯦ꯫ ꯐꯣꯇꯣ ꯅꯝꯕꯁꯨ ꯀꯔꯤꯝ ꯍꯩꯇꯦ ꯍꯥꯏꯕ, ꯉꯁꯥꯏꯗꯒꯤ ꯁꯣꯏꯕꯗ ꯁꯣꯏꯕꯗ꯫ ꯀꯩꯅꯣ ꯅꯪ ꯐꯣꯇꯣ ꯅꯝꯕ ꯍꯩꯇ꯭ꯔꯤꯗꯣ ꯀꯩꯅꯣ ꯍꯥꯏꯕ? ꯍꯥ? ꯐꯣꯇꯣ ꯅꯝꯕ ꯍꯩꯇ꯭ꯔꯤꯗꯣ ꯀꯔꯤꯒꯤꯔꯕ? ꯐꯣꯇꯣ ꯑꯗꯨ ꯌꯥꯝ ꯐꯖꯅ ꯅꯝꯕꯤꯔꯤꯗꯨꯕꯨ ꯊꯤꯌꯦꯒ ꯈꯣꯠꯂꯦꯒ꯫ ꯐꯣꯇꯣꯁꯦ ꯃꯌꯥꯝ ꯑꯦꯡꯒꯜ ꯁꯨꯡꯇꯥ ꯇꯥꯗꯦꯕ ꯃꯥꯅ ꯅꯝꯕꯁꯦ꯫ ꯐꯩꯗꯦꯛ ꯈꯔ ꯂꯩꯔꯝꯒꯅꯤ, ꯐꯩꯗꯣꯛ ꯈꯔ ꯂꯩꯔꯝꯒꯅꯤ꯫ ꯐꯣꯇꯣ ꯅꯝꯕꯗ ꯐ꯭ꯔꯟ ꯀꯦꯃꯦꯔꯥꯗꯩ ꯇꯧꯔ ꯀꯅꯥ ꯅꯝꯅꯒꯦ ꯍꯥꯏꯕꯅꯤꯗ꯫ ꯐ꯭ꯔꯟ ꯀꯦꯃꯦꯔꯥꯗꯨꯅ ꯁꯛꯇꯨ ꯎꯔꯒ ꯑꯩꯗꯣ ꯎꯗꯦ ꯍꯥꯏꯕ ꯑꯩꯅ ꯅꯪꯗꯣ꯫ ꯑꯗꯣ ꯅꯪꯅ ꯕꯦꯛ ꯀꯦꯃꯦꯔꯥ ꯅꯝꯃꯗꯤ, ꯅꯪꯅ ꯕꯦꯛ ꯀꯦꯃꯦꯔꯥ ꯅꯝꯃꯗꯤ ꯀꯌꯥꯝ ꯐꯖꯕ? ꯕꯦꯛ ꯀꯦꯃꯦꯔꯥ ꯅꯝꯃꯗꯤ ꯐꯖꯕꯗ ꯂꯣꯏꯔꯦ꯫ ꯉꯥꯜꯂꯒ ꯐꯖꯩꯗꯨꯅꯤ꯫ ꯏꯁ, ꯅꯪꯅ ꯕꯦꯛ ꯀꯦꯃꯦꯔꯥ ꯅꯝꯕꯗꯣ ꯊꯤꯕꯅ꯫ ꯐꯣꯇꯣ ꯑꯦꯡꯒꯜꯗꯨ ꯄꯥꯏꯕ ꯆꯣꯏꯗꯦ꯫ ꯐꯣꯇꯣ ꯑꯦꯡꯒꯜ ꯄꯥꯏꯕ ꯁꯨꯡꯍꯩ ꯍꯩꯇꯦ ꯃꯌꯥꯝ꯫ ꯃꯥ ꯐꯣꯇꯣ ꯅꯝꯃꯕ꯫ ꯑꯩ ꯏꯁꯥ, ꯑꯩꯅꯦ ꯍꯨꯃꯥꯡ ꯀꯥꯡꯉ ꯇꯣꯛꯑꯦ, ꯍꯧꯖꯤꯛ ꯍꯨꯃꯥꯡ ꯀꯥꯡꯉꯦ꯫ ꯑꯗꯨꯒ ꯆꯠꯂꯁꯤ, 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 ꯆꯠꯂꯁꯤꯁꯨ ꯈꯥꯡ ꯉꯝꯗꯕ ꯃꯥꯅ ꯐꯣꯇꯣ ꯅꯝꯃꯤꯅꯦ, ꯐꯣꯇꯣ ꯅꯝꯕꯁꯨ ꯍꯩꯇꯦ꯫ ꯐꯣꯇꯣ ꯅꯝꯕ ꯑꯝꯇ ꯍꯩꯔꯛꯑꯣ꯫ ꯇ꯭ꯔꯦꯅꯤꯡ ꯇꯧꯒꯦ ꯇꯧꯔ ꯐꯣꯇꯣ ꯅꯝꯕ ꯍꯩꯅꯕꯒꯤ꯫ ꯐꯣꯇꯣꯅꯦꯅ ꯑꯃꯇꯪ ꯅꯝꯃꯗꯤ ꯌꯥꯔꯦ, ꯐꯣꯇꯣ ꯀꯌꯥ ꯅꯝꯒꯦ ꯍꯥꯏꯕꯅꯣꯕ? ꯅꯪꯅ ꯅꯝꯕꯗ ꯐꯖꯅ ꯇꯥꯗꯦ ꯍꯥꯏꯕꯅꯤꯍꯦ꯫ ꯐꯨꯗꯠꯅꯗꯣꯏꯅꯦ ꯌꯦꯡꯉꯨꯀꯣ꯫ ꯍꯥꯏꯅꯤꯡꯗꯦ꯫ ꯅꯍꯥꯟ ꯉꯁꯤ ꯐꯨꯗꯠꯅꯕ꯭ꯔꯣ ꯃꯣꯏꯗꯤ? ꯐꯣꯇꯣ ꯅꯝꯃꯤ ꯐꯖꯅ ꯇꯥꯗꯦ ꯍꯥꯏꯕꯗꯣ ꯀꯃꯥꯏ ꯀꯩꯗꯧ ꯍꯥꯏꯕꯅꯣꯕ ꯑꯩ? ꯐꯣꯇꯣ ꯍꯥꯏꯁꯤꯗꯤ ꯐꯖꯕ ꯅꯠꯇ꯭ꯔꯣ? ꯅꯪ ꯉꯥꯡꯍꯧꯔꯣ, ꯆꯠꯂꯒꯦ꯫ ꯃꯌꯥꯝ ꯍꯜꯂꯒꯦ꯫ ꯐꯣꯇꯣꯗꯣ ꯐꯖꯕ ꯇꯥꯗꯦ꯫ ꯐꯣꯇꯣ ꯑꯩꯅ ꯑꯊꯤꯕ ꯃꯔꯛꯇꯨꯗ ꯅꯝꯃꯕꯅꯤꯅꯀꯣ, ꯑꯃꯇꯪ, ꯑꯃ ꯅꯠꯇ꯭ꯔ ꯑꯅꯤ ꯂꯧꯊꯣꯛꯑꯅꯤ, ꯑꯗꯨꯗꯩ ꯍꯦꯟꯅ ꯐꯖꯕ ꯐꯣꯇꯣ ꯑꯝꯇ ꯌꯥꯎꯗꯦ꯫ ꯑꯗꯨꯒ ꯚꯤꯗꯤꯑꯣꯁꯨ ꯅꯝꯕꯤꯔꯦ꯫ ꯂꯣꯏꯔꯦ, ꯚꯤꯗꯤꯑꯣꯒꯗꯤ ꯂꯣꯏꯔꯦ, ꯂꯧꯈꯠꯅꯤꯡꯉꯥꯏ ꯌꯥꯎꯗꯦ꯫ ꯑꯩ ꯌꯨꯝ ꯌꯧꯔ ꯑꯗꯨꯝ ꯅꯝꯖꯔꯨꯔꯒꯦ꯫ ꯑꯗꯨꯃꯥꯏꯅ ꯇꯧꯔꯒ ꯑꯇꯣꯞꯄ ꯈꯔ ꯆꯠꯇꯧ ꯋꯥꯠꯂꯤꯕꯀꯣ꯫ ꯑꯗꯣ ꯃꯌꯥꯝ ꯆꯠꯂꯁꯤ ꯑꯃꯨꯛ꯫ ꯐꯣꯇꯣ ꯁꯦꯁꯟꯁꯦ ꯄꯨꯔꯥ ꯐꯦꯜ ꯑꯣꯏꯔꯦ꯫ ꯐꯣꯇꯣ ꯅꯝꯕꯁꯨ ꯍꯩꯇꯦ꯫ ꯅꯝꯃꯤꯅꯦꯅ꯫ ꯆꯠꯂꯁꯤ, ꯑꯗꯣ ꯉꯥꯏ ꯂꯩꯔꯦ, ꯆꯠꯈ꯭ꯔꯦ ꯑꯗꯨ ꯃꯇꯝꯗ꯫ ꯆꯠꯂꯁꯤ꯫ ꯃꯌꯥꯝ ꯀꯪꯂꯥꯗꯒꯤ ꯊꯣꯛꯂꯛꯑꯦ꯫ ꯍꯧꯖꯤꯛ ꯈꯨꯠꯁꯥ ꯑꯃ, ꯑꯗꯨꯒꯤ ꯑꯃꯨꯛ ꯑꯩꯅ ꯄꯥꯝꯕ ꯄꯤꯖꯥꯗꯣ ꯑꯗꯣ ꯆꯥꯔ ꯂꯧꯔꯦ꯫ ꯍꯧꯖꯤꯛꯇꯤ ꯈꯔ ꯐꯔꯦ, AC ꯃꯈꯥꯗ ꯂꯩꯕꯅꯤꯅꯀꯣ꯫ ꯂꯖꯤꯖꯀꯤ ꯄꯤꯖꯥ ꯑꯩꯅ ꯄꯥꯝꯖꯕꯗꯣ ꯑꯗꯨꯅꯦ ꯍꯧꯖꯤꯛ ꯆꯥꯗꯣꯏꯁꯦ꯫ ꯍꯥꯎꯅꯗꯤꯅꯦ ꯌꯦꯡꯉꯨ꯫ ꯁꯤꯅ ꯆꯤꯁ ꯉꯥꯛꯇ ꯑꯣꯏꯗꯣꯏꯅꯦꯕꯀꯣ꯫ ꯁꯤꯅ ꯃꯦꯛꯁꯤꯀꯟ ꯄꯤꯖꯥ ꯅꯠꯇ꯭ꯔꯣ? Mexican chicken. ꯑꯣ, ꯃꯦꯛꯁꯤꯀꯟ ꯆꯤꯀꯟ꯫ ꯁꯤ ꯆꯥꯔꯅꯤ꯫ ꯃꯌꯥꯝ ꯀꯪꯂꯥ ꯆꯠꯂꯨꯕꯗꯣ ꯀꯔꯤꯝ ꯀꯥꯟꯅꯕ ꯅꯠꯇꯦ, ꯐꯣꯇꯣꯁꯨ ꯐꯖꯅꯁꯨ ꯅꯝꯕꯤꯗ꯭ꯔꯦ꯫ ꯃꯃꯤꯠ ꯁꯦꯡꯉꯩꯗꯣ ꯅꯝꯕ꯭ꯔꯥ ꯅꯪ? ꯅꯝꯃꯤꯀꯣ꯫ ꯚꯤꯗꯤꯑꯣꯁꯨ ꯐꯖꯅ ꯅꯝꯕꯤꯗꯦ꯫ ꯐꯣꯇꯣꯗꯨꯕꯨꯅꯦ ꯅꯝꯃꯣ ꯍꯥꯏꯕꯒꯤ ꯗꯟꯗꯤꯗ ꯅꯝꯗꯕ ꯌꯥꯗꯕꯩ ꯇꯥꯏꯞꯇꯅꯦ ꯇ꯭ꯔꯦꯛ, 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 ꯇ꯭ꯔꯦꯛ꯫ ꯑꯩꯅ ꯍꯥꯏꯕꯗꯤ ꯑꯩ ꯐꯤꯕꯝꯁꯦ ꯆꯥꯕ꯭ꯔꯥ, ꯑꯩꯒꯤ ꯁꯝꯁꯦ ꯌꯥꯕ꯭ꯔꯥ, ꯑꯩꯁꯦ ꯌꯥꯝꯅ ꯄꯨꯛꯁꯦ ꯀꯪꯊꯣꯛꯑ ꯂꯩꯕ꯭ꯔꯥ, ꯑꯩꯁꯦ ꯃꯌꯥꯝ ꯄꯨꯛ ꯅꯣꯏꯌꯦꯕꯀꯣ, ꯑꯗ ꯑꯩ ꯄꯨꯛꯁꯤꯁꯨ ꯀꯪꯊꯣꯛꯑ ꯂꯩꯕ꯭ꯔꯥ, ꯑꯩ ꯁꯝꯁꯦ ꯆꯞ ꯆꯥꯕ꯭ꯔꯥ ꯈꯣꯠꯄ꯭ꯔꯥ ꯍꯥꯏꯁꯤ ꯌꯦꯡꯗꯦꯕ꯫ ꯇ꯭ꯔꯦꯛ, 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 ꯇ꯭ꯔꯦꯛ ꯅꯝꯗ ꯌꯥꯗꯕꯩ ꯇꯥꯏꯞꯇ꯫ ꯁꯥꯎꯅꯤꯡꯉꯁꯨ ꯅꯨꯡꯁꯥ ꯁꯥꯕꯅꯦ꯫ ꯈꯪꯗꯦ ꯃꯌꯥꯝ꯫ ꯑꯗꯨꯗ ꯂꯧꯈꯠꯄ ꯌꯥꯏꯁꯦ ꯐꯣꯇꯣ ꯑꯃꯅꯤ ꯈꯛꯇꯅꯤꯀꯣ, ꯑꯗꯨꯁꯨ ꯂꯧꯈꯠꯇ ꯌꯥꯗ ꯂꯧꯈꯠꯇꯣꯏꯅꯦ, ꯆꯪꯉꯒ ꯅꯝꯃꯨꯔꯕꯅꯤꯅꯅ꯫ ꯑꯗꯨꯅꯤ ꯃꯌꯥꯝ, ꯍꯥꯟꯅ ꯆꯥꯔꯅꯤ, ꯑꯗꯨꯒ ꯁꯤꯒ ꯕ꯭ꯂꯣꯛ ꯃꯈꯥ ꯑꯃꯨꯛ ꯇꯥꯔꯁꯦ꯫ ꯕ꯭ꯂꯣꯛꯁꯦ ꯕꯖꯥꯔꯗ ꯑꯃꯨꯛ ꯆꯪꯈꯤꯗꯣꯏꯅꯦꯕꯀꯣ꯫ ꯑꯗꯨꯒ ꯑꯗꯨꯝ ꯑꯩꯗꯣ ꯀꯩ ꯐꯥꯎꯟꯗꯦꯁꯟ ꯁꯤꯖꯤꯟꯅꯒꯦ, ꯑꯗꯣ ꯀꯩ ꯐꯥꯎꯟꯗꯦꯁꯟ ꯀꯃꯥꯏꯅ ꯀꯦ ꯂꯨꯄꯥ ꯀꯌꯥꯗ ꯂꯩ ꯈꯣꯠꯂꯦ, ꯑꯗꯨ ꯃꯌꯥꯝꯗꯣ ꯑꯗꯨꯝ ꯁꯤꯌꯔ ꯇꯧꯔꯛꯀꯦ꯫ ꯐꯥꯎꯟꯗꯦꯁꯟ ꯂꯩꯗꯣꯏꯅꯦꯕꯀꯣ꯫ ꯑꯗꯨꯝ ꯌꯦꯡꯃꯤꯟꯅꯔꯁꯦ꯫ ꯃꯌꯥꯝ ꯕ꯭ꯂꯣꯛꯀ ꯅꯝꯕ ꯑꯗꯨꯝ ꯀꯥꯎꯔꯦꯗ, ꯒꯂꯤꯗ ꯆꯪꯉꯨꯔꯦ꯫ ꯑꯩ ꯀꯩꯅꯣ, ꯐꯥꯎꯟꯗꯦꯁꯟꯗꯣ ꯂꯩꯔꯦꯕꯀꯣ꯫ ꯍꯣꯔꯦꯟ ꯌꯨꯝ ꯌꯧꯔꯒ ꯎꯠꯂꯛꯑꯒꯦ꯫ ꯀꯩꯀꯩ ꯂꯩꯔꯦ ꯌꯨꯝ ꯌꯧꯔꯒ ꯏꯌꯥꯝꯕꯒꯤ ꯃꯣꯏ ꯌꯨꯅꯤꯐꯣꯔꯝ ꯄꯤꯕꯀꯣ, ꯑꯗꯨ ꯌꯨꯅꯤꯐꯣꯔꯝꯗꯨꯒꯤ ꯐꯨꯔꯤꯠꯇꯣ ꯊꯤꯔꯨꯕꯅꯦꯕꯀꯣ, ꯐꯪꯉꯦ꯫ ꯑꯗꯨꯒ ꯇꯨꯕꯗꯤ ꯇꯣꯉꯥꯟ ꯇꯨꯗꯣꯏꯅꯦ꯫ ꯍꯧꯖꯤꯛꯅ ꯑꯩꯈꯣꯏ ꯁꯥꯏ ꯈ꯭ꯋꯥꯏ ꯄꯥꯝꯖꯕ ꯃꯇꯥꯡ, ꯃꯥꯒꯤ ꯑꯆꯥꯄꯣꯠ ꯈꯟꯕ꯫ ꯃꯥꯗꯤ ꯁꯦꯡꯅ ꯍꯥꯏꯔꯕꯗ ꯃꯥꯗꯤ ꯅꯤꯁꯥ ꯄꯁꯥ ꯆꯥꯗꯕꯅꯤꯅ ꯅꯨꯗꯜꯁ ꯌꯥꯝ ꯄꯥꯝꯃꯦꯕ ꯃꯥꯗꯤ꯫ ꯑꯗꯨꯅ ꯃꯥ ꯅꯨꯗꯜꯁꯁꯦ ꯃꯥ ꯑꯗꯨꯝ ꯆꯥꯏꯌꯦꯕꯀꯣ꯫ ꯑꯗꯣ ꯑꯩꯒꯤ ꯅꯨꯗꯜꯁꯁꯦ ꯀꯥ ꯍꯦꯟꯅ ꯄꯥꯝꯕ ꯑꯣꯏꯗꯦ, ꯑꯩꯗꯤ ꯐꯥꯁ ꯐꯨꯗꯀꯤ ꯑꯥꯏꯇꯦꯝ ꯌꯥꯝ ꯄꯥꯝꯃꯦ꯫ ꯃꯥꯁꯨ ꯄꯥꯝꯃꯦ, ꯑꯗꯨꯒ ꯃꯥꯗꯤ ꯑꯗꯨꯝ ꯑꯦꯛꯁꯇ꯭ꯔꯥ ꯑꯣꯏꯅ ꯅꯨꯗꯜꯁꯁꯨ ꯆꯥꯕ ꯌꯥꯝ ꯄꯥꯝꯃꯦ ꯍꯥꯏꯇꯥꯔꯦ꯫ ꯑꯗꯨꯏ ꯃꯥ ꯅꯨꯗꯜꯁ ꯈꯜꯂꯤ꯫ ꯀꯌꯥꯃꯨꯛ ꯈꯟꯕꯅꯣ ꯑꯗꯨ ꯃꯌꯥꯝ ꯌꯦꯡꯃꯤꯟꯅꯔꯁꯤ ꯄꯨꯂꯞ꯫ ꯌꯥꯔꯦ, ꯅꯪꯁꯨ ꯀꯌꯥꯝ ꯍꯥꯞꯆꯤꯟꯒꯦ ꯍꯥꯏꯕꯅꯣ? ꯌꯥꯝꯃꯟꯗꯦꯗ, ꯈꯤꯇꯪ ꯍꯥꯞꯄꯤꯒꯦ꯫ ꯅꯨꯡꯉꯥꯏꯇꯦ ꯌꯥꯝꯗꯕꯁꯦ꯫ ꯀꯣꯀꯥ ꯑꯍꯨꯝ, ꯑꯗꯨ ꯒ꯭ꯔꯤꯟꯗꯣ ꯑꯍꯨꯝ ꯁꯨꯔꯦ꯫ One, two, three. ꯁꯤꯗꯤ ꯚꯦꯖꯤꯇꯦꯕꯜ ꯉꯥꯛꯇꯅꯦ, ꯁꯤꯅ ꯃꯁꯔꯨꯝꯒꯤꯅꯤ꯫ ꯑꯣ, ꯃꯁꯔꯨꯝ꯫ ꯌꯥꯔꯦꯅꯦ꯫ ꯆꯤꯛꯀꯟꯂꯣ ꯃꯁꯂꯥꯔꯣ ꯍꯥꯎꯋꯦꯗ꯫ ꯆꯤꯛꯀꯟꯁꯨ ꯍꯥꯎꯕꯅꯤ꯫ ꯆꯤꯛꯀꯟꯂꯣ? ꯃꯌꯥꯝ ꯌꯨꯝ ꯌꯧꯔꯦ꯫ ꯑꯗꯣ ꯌꯨꯝ ꯌꯧꯔꯀꯥꯟꯗ ꯎꯠꯂꯛꯀꯦꯅ ꯍꯥꯏꯕꯗꯣ, ꯑꯗꯨꯗꯣ ꯎꯠꯂꯒ ꯑꯩꯁꯦ ꯗ꯭ꯔꯦꯁ ꯆꯦꯟꯖ ꯇꯧꯔꯒꯦ ꯇꯧꯕꯅꯦꯕꯀꯣ꯫ ꯁꯤ ꯁꯝꯒꯁꯦ ꯂꯣꯏ ꯐꯥ ꯂꯣꯏꯔꯦ, ꯒꯥꯔꯤꯗ ꯀꯩꯗꯧꯕꯅꯤꯅ꯫ ꯑꯗꯣ ꯑꯩꯅ ꯂꯩꯔꯛꯏꯁꯦ ꯉꯁꯥꯏ ꯒꯂꯤ ꯃꯅꯨꯡ, ꯑꯩꯗꯤ ꯉꯁꯤꯁꯦ ꯍꯤꯜꯁ ꯇꯣꯡꯉꯦꯕꯀꯣ, ꯑꯗꯨꯏ ꯋꯥꯃꯟꯈꯤꯗꯅꯅꯦꯀꯣ ꯑꯩ ꯕ꯭ꯂꯣꯛ ꯅꯝꯕ ꯀꯥꯎꯔꯤꯅꯦ ꯍꯥꯏꯕ꯫ ꯑꯗꯨꯝ ꯃꯌꯥꯝꯅ ꯁꯨꯝ ꯎꯠꯀꯦ, ꯑꯩꯅ ꯁꯤꯖꯤꯟꯅꯕ ꯐꯥꯎꯟꯗꯦꯁꯟ ꯀꯩꯀꯥꯗꯣ ꯎꯠꯀꯦ ꯇꯧꯕꯅꯦꯕ꯫ ꯁꯤ ꯐꯥꯎꯟꯗꯦꯁꯟ ꯁꯤꯅꯦꯕꯀꯣ, ꯀꯩꯅꯣꯒꯤꯁꯦ, ꯀ꯭ꯔꯥꯌꯣꯟꯒꯤ ꯐꯥꯎꯟꯗꯦꯁꯟꯁꯦ꯫ ꯁꯤꯁꯦ ꯀꯩꯅꯣꯅꯦ, ꯂꯨꯄꯥ 1000ꯒ, ꯍꯥꯟꯅ 1400ꯗ ꯂꯩꯕꯅꯦꯕꯀꯣ, ꯂꯨꯄꯥ 50 ꯍꯦꯟꯒꯠ ꯂꯩꯔꯝꯃꯦ, 1450ꯗ ꯂꯧꯔꯛꯑꯦ꯫ F22ꯗꯣ, ꯑꯣꯕꯦꯔꯤ ꯅꯠꯇꯦꯀꯣ, ꯑꯣꯕꯦꯔꯤ ꯆꯥꯟꯅꯔꯔꯣꯏ ꯁ꯭ꯀꯤꯟꯁꯤꯗ꯫ ꯑꯗꯨꯒꯤ F22ꯁꯦ ꯑꯣꯕꯦꯔꯤꯒꯤ ꯃꯈꯥꯗꯅꯦꯕꯀꯣ ꯂꯧꯔꯤꯁꯦ꯫ ꯑꯗꯨꯒ ꯑꯇꯩꯗꯤ ꯀꯩꯝ ꯂꯩꯔꯛꯇ꯭ꯔꯦꯗ꯫ ꯁꯤꯒꯤ ꯃꯥꯂꯤꯌꯣꯒꯤ ꯃꯁꯀꯔꯥꯁꯦ, ꯁꯤꯅ ꯈꯔ, ꯁꯤꯅ ꯑꯅꯧꯕꯅꯦ ꯍꯥꯏꯕꯀꯣ꯫ ꯑꯗꯣ ꯁꯤꯅ ꯂꯨꯄꯥ ꯀꯌꯥꯅꯣ? ꯂꯨꯄꯥ ꯀꯩꯅꯣꯗ, 200ꯗ ꯑꯩꯅ ꯂꯧꯔꯛꯄꯅꯦꯕꯀꯣ꯫ ꯁꯤ ꯂꯩꯔꯦ꯫ ꯑꯗꯨꯒ ꯑꯩꯒꯤ ꯕꯦꯠꯀꯤ ꯌꯨꯅꯤꯐꯣꯔꯝꯗꯣ ꯁꯤꯁꯦ ꯑꯣꯏꯗꯣꯏꯅꯦꯕꯀꯣ꯫ ꯁꯤꯒꯤ ꯃꯆꯨꯁꯦ ꯑꯣꯏꯗꯣꯏꯅꯦꯕꯀꯣ, ꯃꯥꯒꯤ ꯐꯨꯔꯤꯠ ꯃꯆꯨꯁꯦ ꯁꯤ ꯃꯆꯨꯁꯦ ꯑꯣꯏꯗꯣꯏꯅꯦꯕ꯫ ꯑꯗꯣ ꯐꯤꯁꯦ ꯌꯥꯝ ꯐꯩꯌꯦ, ꯐꯤꯁꯦ ꯌꯥꯝꯅ ꯅꯨꯡꯉꯥꯏꯕ ꯏꯪ ꯂꯥꯎꯕ ꯐꯤꯗꯣ ꯑꯣꯏꯗꯣꯏꯅꯦꯕꯀꯣ꯫ ꯁꯤꯁꯤꯅꯦ ꯑꯩ ꯇꯨꯕ ꯈꯣꯠꯄꯒꯤ ꯍꯌꯦꯡ ꯄꯤꯁꯜꯂꯨꯔꯅꯤ꯫ ꯁꯤꯁꯦꯁꯨ ꯃꯦꯟ ꯑꯣꯏꯅ ꯁꯤ ꯂꯩꯕꯅꯦ꯫ ꯑꯗꯨꯒ ꯁꯤꯅ ꯑꯩꯈꯣꯏ ꯕꯥꯒꯤ ꯒꯨꯂꯤ ꯊꯥꯈꯤꯗꯣꯏꯅꯦꯕꯀꯣ, ꯁꯤꯂꯣꯡ ꯌꯧꯅꯕ ꯊꯥꯈꯤꯗꯣꯏꯅꯦ, ꯑꯥꯗ ꯐꯪꯗꯦꯕꯀꯣ꯫ ꯑꯗꯨꯏ ꯒꯨꯂꯤ ꯊꯥꯔꯅꯤ꯫ ꯂꯣꯏꯔꯦ ꯃꯌꯥꯝ, ꯉꯁꯤꯁꯦ ꯁꯨꯇꯤꯅꯤꯅ ꯑꯩꯅ ꯇꯧꯗꯣꯏ ꯁꯨꯇꯤꯁꯤꯗ ꯂꯣꯏ ꯇꯧꯕ ꯌꯥꯕ ꯇꯧꯍꯧꯔꯗꯧꯕꯅꯦꯕꯀꯣ ꯃꯌꯥꯝ, ꯉꯁꯥꯏꯗꯩ ꯍꯥꯏꯗꯨꯅꯦ꯫ ꯑꯗꯨꯅ ꯑꯩ ꯉꯁꯤꯁꯦ ꯚꯤꯗꯤꯑꯣ ꯀꯟꯇꯦꯟ ꯑꯃꯁꯨ ꯅꯝꯒꯅꯤꯕꯀꯣ, ꯕꯨꯠꯀꯤ ꯚꯤꯗꯤꯑꯣ ꯃꯌꯥꯝ ꯇꯣꯏ ꯇꯣꯏꯅ ꯑꯃꯨꯛ ꯍꯥꯏꯕꯒꯤ ꯕꯨꯠꯀꯤ ꯚꯤꯗꯤꯑꯣ ꯑꯃ ꯅꯝꯒꯦ ꯇꯧꯕꯅꯦꯕꯀꯣ ꯉꯁꯤ ꯑꯍꯤꯡꯁꯤꯗ꯫ ꯑꯗꯨꯒꯤ ꯃꯇꯨꯡ ꯕ꯭ꯔꯥꯟꯒꯤ ꯑꯦꯗꯁ ꯅꯝꯗꯣꯏꯅꯦꯕꯀꯣ, ꯑꯗꯨꯁꯤꯡꯗꯣ ꯂꯣꯏ ꯅꯝꯕꯅꯦ ꯃꯌꯥꯝ꯫ ꯑꯗꯨꯕꯨ ꯑꯩꯅ ꯚꯤꯗꯤꯑꯣ ꯅꯝꯕ ꯂꯣꯏ ꯀꯥꯎꯔꯕ, ꯕ꯭ꯂꯣꯛ ꯇꯧꯔꯤꯁꯦ ꯂꯣꯏ ꯀꯥꯎꯊꯣꯛꯈꯤꯗꯅ ꯑꯩꯁꯦ ꯑꯝꯇ ꯅꯝꯍꯧꯗ꯭ꯔꯦꯕ꯫ ꯑꯗꯨꯅ ꯉꯁꯤꯒꯤ ꯕ꯭ꯂꯣꯛꯁꯦ ꯁ꯭ꯋꯥꯏꯗ ꯂꯣꯏꯁꯤꯟꯖꯔꯒꯦ ꯃꯌꯥꯝ꯫ ꯉꯁꯤ ꯕ꯭ꯂꯣꯛꯁꯦ ꯅꯨꯡꯉꯥꯏ ꯅꯨꯡꯉꯥꯏꯇꯦ ꯀꯃꯦꯟꯗ ꯍꯥꯏꯕꯤꯔꯝꯃꯣ꯫ ꯃꯊꯪ ꯚꯤꯗꯤꯑꯣꯗ ꯊꯦꯡꯅꯔꯁꯦ꯫ ꯕꯥꯏ ꯕꯥꯏ꯫